"ꯏꯄꯥ, ꯏꯄꯥ!" ꯀꯨꯜꯂꯒꯤ ꯔꯨꯝꯗ ꯍꯥꯟꯅ ꯆꯪꯉꯛꯏ꯫ "ꯏꯄꯥ, ꯀꯔꯤ ꯇꯧꯕ꯭ꯔꯣ? ꯅꯁꯥ ꯉꯝꯗꯕ ꯍꯦꯟꯖꯤꯟꯕ꯭ꯔꯣ?" ꯑꯅꯨꯁꯨ ꯄ꯭ꯔꯞ ꯄ꯭ꯔꯞ ꯆꯪꯉꯛꯏ꯫ ꯀꯨꯜꯂꯅ, "ꯍꯧꯖꯤꯛꯄꯨꯗꯤ ꯈꯔ ꯐꯔꯦ, ꯗ꯭ꯔꯤꯞ ꯑꯃꯁꯨ ꯌꯥꯟꯊꯣꯛꯈ꯭ꯔꯦ꯫ ꯅꯣꯏꯗ ꯄꯥꯎ ꯍꯥꯏꯕꯁꯨ ꯐꯣꯟ ꯑꯃꯠꯇ ꯄꯥꯏꯔꯛꯇꯕ꯫" "ꯏꯄꯥ, ꯑꯩꯒꯤ ꯐꯣꯟꯗꯤ ꯃꯩ ꯌꯥꯎꯗꯕ, ꯑꯣꯐ ꯇꯥꯕ, ꯑꯗꯨꯒ ꯅꯣꯡꯁꯨ ꯇꯥꯕꯁꯤꯗ ꯃꯦꯡꯅꯨꯒꯤ ꯐꯣꯟꯁꯨ ꯂꯥꯛꯄ ꯇꯥꯕꯤꯗꯕ꯫ ꯑꯗꯣ ꯏꯄꯥ, ꯀꯔꯝꯅ ꯗ꯭ꯔꯤꯞ ꯌꯥꯟꯕ꯭ꯔꯣ? ꯀꯅꯥ ꯂꯥꯛꯂꯝꯕ꯭ꯔꯥ? ꯗꯣꯛꯇꯔꯁꯨ ꯀꯧꯕ꯭ꯔꯣ ꯏꯄꯥꯅ?" ꯀꯨꯜꯂ ꯉꯁꯥꯏꯈꯩ ꯇꯧꯈꯤꯕ ꯋꯥꯔꯤꯁꯤꯡꯗꯨ ꯑꯅꯨꯒ ꯂꯩꯁꯤꯒꯗ ꯐꯖꯅ ꯂꯤꯕꯤꯔꯦ꯫ ꯑꯅꯤꯗꯨꯁꯨ ꯍꯧꯖꯤꯛꯇ ꯒ꯭ꯌꯥꯟ ꯇꯥꯔꯛꯂꯦ꯫ ꯂꯩꯁꯤꯅ, "ꯃꯕꯨꯛ ꯐꯕ ꯗꯣꯛꯇꯔ ꯑꯣꯏꯕꯀꯣ, ꯏꯄꯥꯒꯤ ꯊꯋꯥꯏꯕꯨꯁꯨ ꯀꯟꯕꯤꯕ, ꯑꯩꯈꯣꯏꯒ ꯊꯦꯡꯅꯔꯝꯕ ꯑꯣꯏꯔꯗꯤ ꯍꯦꯟꯅ ꯅꯨꯡꯉꯥꯏꯕꯤꯒꯗꯕꯅꯦ꯫" "ꯏꯍꯦ, ꯀꯥꯎꯕ ꯀꯥꯎꯏ꯫ ꯁꯤ ꯏꯕꯨꯡꯉꯣ ꯗꯣꯛꯇꯔꯗꯨꯅ ꯄꯤꯔꯝꯕ ꯃꯥꯒꯤ ꯅꯝꯕꯔꯅꯤ꯫ ꯍꯌꯦꯡ ꯏꯁꯥ ꯉꯝꯃꯛꯇ꯭ꯔꯁꯨ ꯍꯥꯏꯔꯛꯑꯣꯅ ꯍꯥꯏꯔꯝꯕꯅꯤ꯫" "ꯏꯄꯥ, ꯑꯗꯨꯝ ꯄꯣꯊꯥꯔ ꯂꯩꯕꯤꯔꯣ꯫ ꯍꯌꯦꯡ ꯉꯝꯗꯕꯒ ꯍꯥꯏꯁꯤꯀꯣ꯫ ꯑꯩꯁꯨ ꯅꯨꯃꯤꯗꯥꯡꯒꯤ ꯆꯥꯛ ꯊꯣꯡꯅꯕ ꯇꯧꯕꯤꯒꯦ꯫ ꯃꯦꯡꯅꯨ, ꯇꯥꯕ꯭ꯔꯣ? ꯅꯪꯉꯣꯟꯗ ꯉꯁꯥꯏ ꯗꯣꯛꯇꯔꯒꯤ ꯅꯝꯕꯔꯗꯣ ꯁꯣꯏꯗꯅ ꯌꯥꯎꯔꯝꯒꯅꯤ꯫ ꯁꯦ, ꯄꯥꯏꯁꯤꯜꯂꯣ꯫ ꯀꯣꯜ ꯇꯧꯔꯒ ꯏꯄꯥꯕꯨꯅꯦ ꯀꯟꯕꯤꯕꯒꯤ ꯌꯥꯝ ꯅꯨꯡꯉꯥꯏꯖꯔꯦꯅ ꯍꯥꯏꯕꯤꯌꯣ꯫ ꯏꯄꯥꯗꯤ ꯑꯗꯨꯝ ꯄꯣꯊꯥꯕꯤꯔꯣꯀꯣ꯫" ꯑꯅꯨ ꯍꯣꯏ ꯃꯥ ꯍꯥꯏꯔꯝꯗ꯭ꯔꯦ, ꯇꯨꯃꯤꯟ ꯃꯈꯣꯏ ꯀꯥ ꯆꯪꯉꯛꯏ꯫ ꯂꯩꯁꯤꯗꯤ ꯆꯥꯛꯈꯨꯝꯔꯣꯝꯗ ꯂꯩꯍꯧꯔꯦ꯫ ꯑꯅꯨꯅ, "ꯃꯁꯛꯁꯨ ꯈꯪꯗꯕꯗꯨꯗ ꯐꯣꯟ ꯇꯧꯑꯣ ꯏꯄꯥ꯫ ꯇꯟꯕꯨ ꯇꯜꯂꯦ꯫" ꯃꯔꯨꯝ ꯃꯔꯨꯝ ꯃꯆꯤꯟꯗꯨ ꯁꯣꯜꯂꯝꯃꯒ ꯀꯣꯂꯦꯖ ꯍꯜꯂꯛꯄꯒꯤ ꯗ꯭ꯔꯦꯁꯇꯣ ꯍꯣꯡꯗꯣꯛꯏ꯫ ꯑꯗꯨꯒ ꯕꯦꯒ ꯃꯅꯨꯡꯗ ꯌꯥꯎꯈꯤꯕ ꯐꯣꯟꯗꯨ ꯂꯧꯊꯣꯛꯂꯒ ꯅꯦꯠ ꯑꯣꯟ ꯇꯧꯔꯒ ꯋꯥꯆꯦꯞ ꯆꯪꯂꯒ ꯀꯩꯒꯨꯝꯕ ꯈꯔ ꯐꯠ ꯊꯥꯏ꯫ ꯁꯦꯀꯦꯟ ꯐꯥꯗꯦ ꯊꯥꯈꯤꯕꯒ ꯔꯤꯄ꯭ꯂꯥꯏ ꯂꯥꯛꯏ꯫ "ꯑꯩꯈꯣꯏ ꯏꯃꯥꯗꯣ ꯉꯁꯤ ꯗꯣꯛꯇꯔ ꯄꯨꯈꯠꯂꯦꯕ, ꯑꯗꯨꯒꯤ ꯐꯔꯛ ꯇꯥꯗꯅ ꯂꯥꯛꯇ꯭ꯔꯤ ꯉꯁꯤꯗꯤ꯫" ꯑꯅꯨꯅ, "ꯑꯣꯍꯣ, ꯀꯔꯤ ꯑꯣꯏꯅ ꯉꯝꯗꯕ ꯑꯣꯏꯕ꯭ꯔꯣ?" ꯊꯣꯏꯅ, "ꯃꯈꯣꯡ ꯅꯥꯏꯅ ꯄꯨꯈꯠꯄꯅꯦ, ꯍꯌꯦꯡꯒ ꯂꯩꯔꯒ ꯍꯜꯂꯛꯇꯣꯏꯅꯦ꯫ ꯅꯪꯗꯤ ꯑꯗꯨꯝ ꯑꯍꯤꯡ ꯂꯩꯒꯗꯕ ꯑꯣꯏꯕ꯭ꯔꯣ?" "ꯂꯩꯔꯣꯏꯗ, ꯍꯧꯖꯤꯛ ꯍꯜꯂꯗꯣꯏꯅꯦ꯫ ꯍꯌꯦꯡ ꯑꯌꯨꯛ ꯉꯟꯇꯥ ꯑꯃꯨꯛ ꯂꯥꯛꯇꯣꯏꯕ, ꯏꯄꯥꯅ ꯂꯧꯕ ꯂꯥꯛꯑꯅꯤ꯫" "ꯑꯣ, ꯅꯪ ꯀꯩ ꯂꯩꯔꯒꯦ? ꯏꯊꯥ ꯊꯥꯖꯗꯅ ꯃꯦꯁꯦꯖꯀ ꯊꯥꯔꯛꯏꯁꯦ? ꯑꯩꯗꯤ ꯏꯉꯛꯄꯨ ꯉꯛꯎꯔꯦ ꯏꯕꯦꯝꯃ, ꯅꯪ ꯃꯦꯁꯦꯖꯀ ꯊꯥꯔꯛꯄꯗꯨꯗ꯫ ꯑꯍꯥꯟꯕꯗ ꯊꯥꯖꯗꯕꯩ ꯍꯟꯖꯤꯟ ꯍꯟꯖꯤꯟ ꯌꯦꯡꯉꯤꯅꯦ꯫" ꯑꯁ, ꯀꯔꯤꯒꯤ ꯉꯛꯄ ꯁꯥꯕ꯭ꯔꯥꯀꯣ? ꯉꯛꯐꯝꯁꯨ ꯂꯩꯇꯕꯅꯦ꯫ ꯑꯩꯕꯨ ꯅꯉꯣꯟꯗ ꯃꯦꯁꯦꯖ ꯁꯨꯛꯊꯥ ꯊꯥꯔꯛꯇꯕ ꯃꯥꯜꯂꯦ꯫ ꯅꯪꯗꯤ ꯂꯥꯏꯔꯤꯛꯀꯤ ꯃꯔꯝ ꯅꯠꯇ꯭ꯔꯗꯤ ꯅꯣꯡꯃꯗꯁꯨ ꯑꯩꯉꯣꯟꯗ ꯀꯣꯜ ꯇꯧꯔꯛꯇꯦ, ꯃꯦꯁꯦꯖ ꯊꯥꯔꯛꯇꯦ, ꯑꯗꯨꯅꯗꯤ ꯉꯛꯄ ꯇꯥꯕ꯫ ꯑꯦ, ꯋꯥꯔꯤꯗꯤ ꯅꯪꯁꯨ꯫ ꯑꯗꯣ ꯏꯃꯥ ꯅꯥꯏ ꯍꯥꯏꯕꯗꯣ ꯈꯔ ꯊꯨꯅ ꯐꯕ ꯑꯣꯏꯁꯅꯨ꯫ ꯑꯩꯅꯀꯣ ꯅꯪꯗꯣ ꯃꯤꯁ ꯌꯥꯝ ꯇꯧꯕꯅꯦ꯫ ꯊꯣꯏꯅ, ꯑꯠꯆꯥ, ꯅꯣꯡꯃꯈꯛ ꯎꯗꯕꯩꯕꯨ ꯑꯗꯨꯃꯥꯏꯅ ꯇꯧꯅꯕ꯭ꯔꯣ? ꯈꯪꯗꯦ, ꯑꯩ ꯅꯪ ꯂꯩꯇꯕꯗꯣ ꯏꯍꯥꯡ ꯍꯥꯡꯉꯦ꯫ ꯀꯩꯝ ꯈꯜꯂꯨꯅꯨꯍꯦ ꯑꯗꯨꯒꯤꯕꯨ꯫ ꯑꯗꯣ ꯑꯩ ꯕꯕꯥꯅ ꯂꯧꯕ ꯂꯥꯛꯑꯦ, ꯀꯣꯟꯅ ꯊꯥꯔꯛꯑꯒꯦꯀꯣ꯫ ꯀꯞꯂꯨꯡꯗꯣꯡ ꯌꯧ ꯆꯥ ꯇꯤꯅꯨ꯫ ꯑꯔꯣ, ꯃꯤꯁ ꯌꯨ ꯇꯨ꯫ ꯑꯁꯨꯝꯅ ꯉꯥꯏꯍꯥꯛ ꯇꯦꯛꯁ ꯊꯥꯅꯔꯕ ꯇꯨꯡ ꯑꯅꯨ ꯉꯁꯥꯏ ꯃꯆꯦꯅ ꯍꯥꯏꯈꯤꯕꯗꯣ ꯈꯪꯅꯤꯡ ꯅꯤꯡꯁꯤꯡꯉꯛꯏ꯫ ꯑꯁ, ꯀꯔꯝ ꯇꯧꯒꯦꯔꯥ? ꯑꯩꯕꯨ ꯃꯁꯛꯁꯨ ꯈꯪꯗꯕ ꯃꯤꯁꯤꯗ ꯀꯔꯝꯅ ꯀꯣꯜ ꯇꯧꯒꯦꯔꯣ? ꯉꯥꯏꯍꯥꯛ ꯑꯟꯅꯣꯟ ꯅꯝꯕꯔ ꯊꯥꯔꯤꯗꯨꯗ ꯃꯨꯟꯅ ꯌꯦꯡꯂꯒ ꯂꯩ꯫ ꯑꯃꯨꯛꯁꯨ ꯋꯥꯈꯜꯗ ꯈꯜꯂꯤ, ꯀꯣꯜ ꯇꯧꯕꯗꯤ ꯑꯩ ꯁꯨꯛꯉꯝ ꯉꯝꯂꯔꯣꯏꯗ, ꯃꯦꯁꯦꯖ ꯑꯣꯏꯅ ꯊꯥꯕꯤꯒꯦ꯫ ꯑꯗꯣ ꯀꯔꯤ ꯍꯥꯏꯅ ꯁꯦꯚ ꯇꯧꯒꯦꯔꯥ ꯅꯝꯕꯔꯁꯤꯅ? ꯑꯁ, ꯈꯪꯗ꯭ꯔꯦꯗ꯫ ꯈꯟꯕ ꯌꯥꯕ ꯈꯜꯂꯕ ꯇꯨꯡꯗ ꯎꯄꯥꯏ ꯂꯩꯇꯦ, ꯗꯣꯛꯇꯔ ꯑꯉꯥꯡꯖꯥꯎ ꯍꯥꯏꯅ ꯁꯦꯚ ꯇꯧꯈ꯭ꯔꯦ, ꯀꯣꯛꯇ ꯊꯣꯔꯛꯄ ꯑꯃ꯫ ꯋꯥꯆꯦꯞꯇ ꯐꯠ ꯆꯪꯂꯒ ꯌꯦꯡꯉꯤ, ꯑꯣꯟꯂꯥꯏꯟꯗꯤ ꯂꯩꯔꯝꯃꯤ꯫ ꯑꯗꯨꯕꯨ ꯉꯥꯏꯍꯥꯛꯇꯣ ꯀꯔꯤ ꯍꯥꯏꯅ ꯃꯦꯁꯦꯖ ꯊꯥꯁꯤꯒꯦ ꯈꯜꯂꯒ ꯂꯩ꯫ ꯆꯦꯠꯇꯨꯗ ꯆꯪꯂꯒ ꯃꯈꯨꯠ ꯈꯨꯕꯤ ꯑꯅꯤꯗꯣ ꯊꯥꯡꯗꯣꯛꯂꯒ ꯃꯦꯁꯦꯖ ꯑꯃ ꯐꯠ ꯇꯥꯏꯞ ꯇꯧꯏ꯫ ꯗꯣꯛꯇꯔꯕꯨ ꯍꯥꯏꯅꯤꯡꯉꯥꯏ ꯂꯩꯇꯅ ꯊꯥꯒꯠꯆꯔꯤ꯫ ꯋꯥꯍꯩ ꯈꯔꯗꯨ ꯏꯕ ꯂꯣꯏꯕꯒ ꯑꯃꯨꯛ ꯀꯛꯊꯠꯂꯤ꯫ ꯀꯔꯤꯔꯥ ꯑꯩꯅ ꯍꯥꯏꯕꯗꯣ? ꯑꯁꯨꯝꯅ ꯍꯥꯏꯔꯗꯤ ꯀꯅꯥꯔ ꯍꯪꯉꯛꯀꯅꯤ ꯁꯣꯏꯗꯅ꯫ ꯑꯗꯨꯗ ꯑꯩꯅ ꯑꯃꯨꯛ ꯀꯔꯤ ꯈꯨꯝꯒꯦꯔꯥ? ꯉꯥꯏꯍꯥꯛ ꯑꯃꯨꯛ ꯈꯜꯂꯤ, ꯈꯟꯕ ꯌꯥꯕ ꯈꯜꯂꯕ ꯇꯨꯡ ꯇꯟꯗꯦ ꯃꯥꯟꯗꯦ ꯃꯦꯁꯦꯖ ꯑꯃ ꯐꯠ ꯊꯥꯖꯤꯜꯂꯤ꯫ Thank you doctor, ꯏꯄꯥꯒꯤ ꯄꯨꯟꯁꯤꯕꯨ ꯀꯟꯕꯤꯕꯒꯤ ꯗꯣꯛꯇꯔꯕꯨ ꯍꯥꯏꯅꯤꯡꯉꯥꯏ ꯂꯩꯇꯅ ꯊꯥꯒꯠꯆꯔꯤ꯫ ꯃꯦꯁꯦꯖꯇꯨ ꯐꯠ ꯊꯥꯕ ꯂꯣꯏꯕꯒ ꯃꯁꯥꯗ ꯍꯨꯃꯥꯡ ꯑꯅꯞꯄꯤ ꯀꯥꯏ꯫ ꯂꯣꯟꯅ ꯍꯨꯔꯥꯜꯂꯒ ꯊꯕꯛ ꯇꯧꯔꯨꯕꯒ ꯆꯞ ꯍꯦꯛ ꯃꯥꯟꯅꯩ꯫ ꯀꯅꯥꯁꯨ ꯀꯔꯤꯁꯨ ꯍꯥꯏꯔꯣꯏ ꯇꯥꯔꯣꯏꯗꯕꯗꯨꯗ ꯃꯇꯣꯝꯇ ꯏꯈꯛ ꯍꯦꯛ ꯊꯥꯒꯠꯆꯩ ꯇꯧꯔꯤꯕꯗꯣ꯫ ꯁꯣꯝꯗ ꯂꯤꯌꯣꯟꯅ, "ꯚꯥꯏ꯫" ꯂꯟꯅ, "ꯑꯟꯅꯣꯟ ꯃꯦꯁꯦꯖ ꯑꯃ ꯂꯥꯛꯑꯦ, ꯀꯅꯥꯅꯣꯁꯨ ꯈꯪꯗꯦ, ꯑꯝꯇ ꯌꯦꯡꯉꯨ ꯂꯥꯛꯑꯣ꯫" "ꯑꯦ, ꯀꯅꯥꯅꯣ ꯍꯥꯏꯁꯦ? ꯉꯥꯛꯇꯪ ꯉꯥꯏꯈꯣ, ꯑꯩ ꯑꯦꯟꯁꯥꯡꯁꯤꯗꯪ ꯊꯨꯝ ꯊꯥꯛꯆꯤꯜꯂꯝꯈꯤꯒꯦ꯫" "ꯌꯥꯔꯦꯍꯦ, ꯑꯗꯨꯃꯗꯤ ꯑꯩ ꯇꯧꯕꯤꯔꯒꯦ, ꯊꯅꯝꯃꯣ꯫" "ꯌꯥꯔꯦ ꯏꯕꯣ, ꯅꯍꯥꯟꯒꯤ ꯑꯗꯨꯃꯥꯏꯅ ꯗꯕꯜ ꯊꯥꯛꯆꯤꯟꯒꯦ ꯍꯥꯏꯔꯣ? ꯌꯥꯔꯦ, ꯑꯩ ꯑꯗꯨꯝ ꯇꯧꯔꯒꯦ, ꯂꯣꯏꯗꯧꯔꯦ꯫" "ꯅꯠꯇꯦ ꯃꯤ, ꯀꯩꯁꯨ ꯇꯧꯔꯣꯏ, ꯅꯍꯥꯟꯒꯤꯗꯨꯗꯤ ꯁꯣꯏꯕꯩꯅꯤ꯫" "ꯌꯥꯔꯦ, ꯊꯥꯛꯈ꯭ꯔꯕꯅꯤ, ꯃꯈꯥꯗꯤ ꯅꯪ ꯌꯦꯡꯖꯍꯧꯔꯣ꯫" "ꯍꯣꯏ, ꯍꯣꯏ꯫" ꯑꯗꯨ ꯍꯥꯏꯔꯒ ꯆꯥꯛꯇꯣ ꯂꯤꯌꯣꯟꯅ ꯑꯃꯨꯛ ꯌꯦꯡꯍꯧꯔꯦ꯫ ꯑꯟꯅꯣꯟ ꯅꯝꯕꯔꯗꯩ ꯂꯥꯛꯂꯤꯕ ꯃꯦꯁꯦꯖꯇꯣ ꯐꯠ ꯆꯦꯡꯂꯒ ꯌꯦꯡꯉꯤ, ꯀꯅꯥ ꯑꯣꯏꯔꯕꯅꯣ ꯈꯟꯅ꯫ ꯑꯗꯨꯕꯨ ꯑꯗꯨꯝ ꯌꯦꯡꯕꯗꯗ ꯈꯪꯂꯦ, ꯉꯁꯥꯏ ꯀꯨꯜꯂꯕꯨ ꯃꯇꯦꯡ ꯄꯥꯡꯕꯤꯔꯝꯕ ꯑꯗꯨꯒꯤꯅꯤ ꯍꯥꯏꯕ꯫ ꯅꯝꯕꯔꯗꯣ ꯀꯀꯥ ꯍꯥꯏꯔꯒ ꯁꯦꯞ ꯍꯥꯏꯅ ꯇꯧꯁꯤꯜꯂꯦ꯫ ꯗꯤꯄꯤ ꯊꯝꯗꯕꯅꯔ ꯊꯣꯛꯂꯝꯗ꯭ꯔꯦ꯫ "ꯌꯥꯔꯦꯗ, ꯑꯗꯨꯒꯤꯕꯨ ꯑꯉꯝꯕ ꯃꯇꯦꯡ ꯁꯨꯝ ꯄꯥꯡꯖꯕꯅꯤ ꯈꯟꯕꯤꯌꯨ꯫" ꯃꯦꯁꯦꯖ ꯊꯥꯈ꯭ꯔꯕ ꯇꯨꯡ ꯁꯤꯟꯗꯤ ꯇꯧꯔꯛꯇ꯭ꯔꯦ, ꯑꯣꯐꯂꯥꯏꯟ ꯂꯩꯔꯝꯃꯤ꯫ ꯀꯣꯟꯅ ꯌꯦꯡꯖꯔꯅꯤ ꯈꯟꯅ ꯐꯣꯟꯗꯣ ꯑꯃꯨꯛ ꯇꯦꯕꯜꯗ ꯊꯝꯃꯝꯃꯤ꯫ "ꯀꯅꯥꯅꯣ? ꯀꯅꯥ ꯑꯣꯏꯔꯝꯃꯒꯦ? ꯗꯣꯛꯇꯔ ꯍꯥꯏꯕ ꯑꯃꯗꯤ ꯑꯩꯁꯨ ꯍꯥꯏꯐꯦꯠ ꯎꯔꯝꯃꯤ꯫ ꯉꯁꯥꯏ ꯀꯀꯥ ꯑꯃ ꯂꯩꯕꯗꯣ, ꯑꯗꯨꯒꯤ ꯃꯆꯥꯁꯤꯡ ꯑꯣꯏꯔ ꯃꯥꯜꯂꯦ, ꯊꯥꯒꯠꯆꯔꯤ ꯍꯥꯏꯔꯛꯄ꯫" "ꯑꯣ, ꯑꯗꯣ ꯆꯥꯛꯁꯦ ꯊꯤꯗꯣꯛꯂꯣꯔꯣ? ꯆꯥꯅꯕ ꯇꯧꯔꯁꯤꯔꯥ? ꯍꯌꯦꯡ ꯑꯩ ꯃꯣꯔꯅꯤꯡ ꯗ꯭ꯌꯨꯇꯤꯁꯨ ꯂꯩꯕꯅꯤ, ꯉꯟꯇꯥ ꯇꯨꯝꯒꯦ ꯉꯁꯤꯗꯤ꯫" ꯁꯣꯝꯗꯅ ꯆꯥꯛ ꯏꯁꯤꯡ ꯇꯣꯛꯂꯕ ꯇꯨꯡꯗ ꯑꯅꯨ ꯐꯣꯟꯗꯨ ꯄꯥꯏꯈꯠꯂꯒ ꯅꯦꯠ ꯑꯣꯟ ꯇꯧꯏ꯫ ꯑꯣꯟ ꯍꯦꯛ ꯇꯧꯕꯒ ꯋꯥꯆꯦꯞꯇ ꯉꯁꯥꯏ ꯗꯣꯛꯇꯔ ꯑꯉꯥꯡꯖꯥꯎ ꯊꯥꯈꯤꯕꯗꯣ ꯃꯦꯁꯦꯖ ꯂꯩꯔꯝꯃꯤ꯫ ꯐꯠ ꯆꯦꯡꯂꯒ ꯌꯦꯡꯉꯤ, ꯃꯆꯤꯟꯗꯨ ꯁꯣꯜꯂꯛꯏ꯫ "ꯏꯁ, ꯌꯥꯝ ꯃꯇꯦꯡꯖꯥꯎ ꯑꯣꯏꯕ ꯁꯥꯕꯀꯣ, ꯗꯣꯛꯇꯔꯅꯤ ꯀꯥꯏꯅ꯫" ꯗꯤꯄꯤꯗꯨ ꯐꯠ ꯆꯪꯂꯒ ꯌꯦꯡꯉꯤ, ꯀꯔꯤ ꯋꯥꯈꯜꯗꯕꯨ ꯌꯦꯡꯂꯤꯕꯅꯣ ꯈꯪꯗꯦ꯫ ꯏꯆꯝ ꯆꯝꯕ ꯗ꯭ꯔꯦꯁ ꯑꯃ ꯁꯦꯠ ꯆꯥꯏ꯫ ꯃꯐꯝꯗꯨ ꯀꯦꯐꯦꯒꯨꯝꯕ ꯑꯃꯗ ꯅꯝꯕ ꯃꯥꯜꯂꯤ꯫ ꯁꯥꯏꯟꯕꯣꯔꯗ ꯈꯔꯁꯨ ꯇꯨꯡꯗ ꯊꯦꯠꯂꯤ꯫ ꯑꯗꯨꯒ ꯃꯃꯥꯏꯗꯨꯅ ꯆꯦꯌꯔꯗ ꯍꯥꯏꯐꯦꯠ ꯂꯣꯡꯊꯣꯛꯂꯞ ꯇꯧꯏ꯫ ꯂꯣꯡꯊꯣꯛꯄꯗꯨꯅ ꯃꯁꯛꯇꯤ ꯎꯔꯝꯗꯦ꯫ ꯑꯅꯨꯗꯨ ꯋꯥꯈꯜꯗ ꯈꯜꯂꯤ, "ꯀꯔꯤ ꯄꯣꯁꯂꯥ ꯃꯥꯅ ꯇꯧꯕ ꯁꯥꯕꯗꯣ? ꯃꯁꯛꯁꯦ ꯌꯥꯝ ꯎꯅꯤꯡꯗꯕ ꯁꯥꯕꯀꯣ꯫ ꯃꯁꯤꯒꯤ ꯗꯣꯛꯇꯔꯁꯦ ꯗꯤꯃꯥꯟ ꯈꯔꯗꯤ ꯑꯣꯏꯔꯝꯒꯅꯤꯗ, ꯑꯩꯅ ꯈꯪꯉꯦꯕ꯫" ꯉꯥꯏꯍꯥꯛꯇꯪꯗꯨꯗ ꯀꯥꯏꯗꯩ ꯄꯨꯁꯤꯜꯂꯛꯏꯕ ꯋꯥꯈꯜꯅꯣ ꯈꯪꯗꯦ, ꯃꯇꯣꯝꯇ ꯄꯪꯁꯥꯗ ꯁꯥꯒꯠꯂꯤ꯫ ꯃꯆꯤꯟꯗꯁꯨ ꯑꯉꯥꯡꯖꯥꯎ ꯑꯉꯥꯡꯖꯥꯎ ꯍꯦꯛ ꯍꯦꯛ ꯄꯜꯂꯤ꯫ ꯉꯥꯏꯍꯥꯛ ꯌꯦꯡꯂꯝꯂꯒ ꯊꯣꯏꯒꯤ ꯃꯦꯁꯦꯖ ꯂꯩꯔꯤꯕꯗꯣ ꯑꯃꯨꯛ ꯆꯪꯉꯤ, ꯀꯔꯤ ꯑꯣꯏꯔꯕꯅꯣ ꯈꯟꯅ꯫ ꯐꯣꯇꯣ ꯑꯅꯤ ꯂꯩꯔꯝꯂꯤꯕꯗꯣ ꯅꯣꯡꯃ ꯀꯣꯂꯦꯖ ꯀꯦꯝꯄꯁꯇ ꯀꯥꯞꯃꯤꯟꯅꯕ ꯐꯣꯇꯣꯅꯤ꯫ ꯐꯣꯇꯣꯗꯨꯒꯤ ꯃꯈꯥꯗꯅ ꯏꯔꯤ, ꯑꯗꯣ ꯄ꯭ꯔꯣꯐꯥꯏꯜ ꯊꯝꯃꯣ, ꯅꯪꯒꯤ ꯏꯍꯥꯡ ꯍꯥꯡꯕꯗꯣ ꯅꯨꯡꯉꯥꯏꯇꯦꯕ, ꯑꯩꯒꯤꯁꯨ ꯊꯝꯃꯛꯀꯦ꯫" ꯍꯥꯏꯕꯗ ꯉꯥꯏꯔꯤ ꯐꯣꯇꯣꯗꯣ DP ꯐꯠ ꯊꯝꯃꯛꯏ꯫ ꯑꯗꯨꯒ ꯅꯣꯛꯐꯦꯠ ꯇꯧꯅ ꯃꯦꯁꯦꯖ ꯑꯃ ꯇꯥꯏꯞ ꯇꯧꯔꯒ ꯐꯠ ꯊꯥꯖꯤꯜꯂꯤ꯫ "ꯌꯥꯔꯕ꯭ꯔꯥ ꯌꯦꯡꯕꯤꯌꯣꯗꯣ꯫" ꯑꯣꯐꯂꯥꯏꯟ ꯂꯩꯔꯝꯃꯤ꯫ ꯄꯨꯡꯗꯨ ꯐꯅ ꯊꯦꯡꯂꯦ, ꯇꯨꯝꯂꯝꯂꯅꯤ ꯁꯣꯏꯗꯅ꯫ ꯑꯌꯨꯛ ꯃꯃꯥꯒꯤ ꯅꯥꯛꯇ ꯆꯠꯅꯤ ꯍꯥꯏꯈꯤꯕꯗꯣ ꯈꯪꯅꯤꯡ ꯅꯤꯡꯁꯤꯡꯉꯛꯏ꯫ ꯃꯦꯁꯦꯖ ꯊꯥꯈ꯭ꯔꯕ ꯇꯨꯡ ꯐꯣꯟꯗꯣ ꯑꯣꯐ ꯇꯧꯁꯤꯜꯂꯒ ꯇꯨꯝꯊꯈ꯭ꯔꯦ꯫ ꯁꯣꯝꯗꯅ ꯂꯟ ꯐꯣꯟꯗ, "ꯆꯥꯔꯦ, ꯆꯝꯐꯨꯠ ꯑꯃꯒ ꯆꯝꯊꯣꯡ ꯑꯃꯒ꯫ ꯇꯨꯝꯈ꯭ꯔꯦ ꯃꯥꯗꯤ꯫ ꯍꯣꯏ, ꯀꯩꯁꯨꯝ ꯇꯧꯗꯦꯕ꯫ ꯅꯪ ꯑꯗꯨꯝ ꯀꯦ-ꯗ꯭ꯔꯃꯥ ꯌꯦꯡꯕꯗꯣ ꯍꯜꯂꯣꯀꯣ꯫" "ꯐꯩ ꯐꯩ, ꯌꯦꯡꯕꯨ ꯌꯦꯡꯗ꯭ꯔꯗꯤ꯫ ꯐꯔꯦ ꯏꯃꯥ, ꯊꯝꯃꯒꯦ꯫ ꯍꯌꯦꯡ ꯗ꯭ꯌꯨꯇꯤ ꯂꯩ꯫ ꯍꯣꯏ ꯍꯣꯏ, ꯒꯨꯗ ꯅꯥꯏꯠ꯫" ꯐꯣꯟꯗꯨ ꯕꯦꯗ ꯅꯥꯀꯟꯗ ꯂꯩꯔꯤꯕ ꯇꯦꯕꯜꯗꯨꯗ ꯐꯠ ꯊꯝꯃꯤ꯫ ꯃꯦꯁꯦꯖ ꯂꯥꯛꯄꯒꯤ ꯃꯈꯣꯜ ꯑꯃ ꯇ꯭ꯔꯤꯡ ꯂꯥꯛꯏ꯫ ꯂꯟ ꯐꯣꯟꯗꯨ ꯍꯥꯏꯐꯦꯠ ꯊꯥꯡꯒꯠꯂ ꯌꯦꯡꯉꯤ꯫ ꯋꯥꯆꯦꯞꯇꯅꯤ꯫ ꯔꯣꯖꯤꯅ, "ꯇꯨꯝꯃꯕꯣ ꯂꯟꯆꯦꯟꯕ?" ꯃꯦꯁꯦꯖꯇꯨ ꯍꯟꯁꯤꯔꯥ ꯍꯜꯂꯣꯏꯁꯤꯔꯥ ꯉꯥꯏꯍꯥꯛ ꯈꯟꯖꯥꯟꯅꯩ꯫ ꯈꯜꯂꯤꯉꯩꯗꯨꯗ ꯃꯦꯁꯦꯖ ꯑꯃꯃꯨꯛ ꯄꯥꯏꯁꯤꯜꯂꯛꯏ꯫ "ꯑꯣꯟꯂꯥꯏꯟ ꯂꯩꯔꯒ ꯇꯦꯛꯁ ꯍꯟꯕꯤꯔꯛꯇꯦ꯫ ꯍꯌꯦꯡ ꯗ꯭ꯌꯨꯇꯤ ꯂꯩꯕ꯭ꯔꯥ ꯍꯪꯒꯦ ꯇꯧꯅꯤ꯫" "ꯂꯩꯌꯦ, ꯅꯪꯗꯤ ꯂꯩꯇꯕ꯭ꯔꯣ?" "ꯑꯩꯁꯨ ꯂꯩꯌꯦ꯫ ꯃꯣꯔꯅꯤꯡꯂꯣ ꯏꯚꯤꯅꯤꯡꯂꯣ?" "ꯅꯥꯏꯠ꯫" "ꯑꯣ, ꯑꯩ ꯏꯚꯤꯅꯤꯡꯅꯤ꯫ ꯑꯣ, ꯑꯗꯣ ꯑꯩ ꯅꯪꯉꯣꯟꯗ ꯀꯩꯅꯣꯝ ꯍꯥꯏꯅꯤꯡꯕꯅꯤ꯫" "ꯔꯣꯖꯤ, ꯅꯪ ꯁꯥꯎꯅꯨ, ꯑꯩ ꯇꯨꯝꯃꯒꯦ, ꯃꯤꯠꯁꯦ ꯎꯏꯔꯦ꯫" ꯃꯈꯥ ꯇꯥꯅ ꯃꯦꯁꯦꯖ ꯂꯥꯛꯈꯤꯗ꯭ꯔꯦ꯫ ꯉꯁꯥꯏ ꯀꯀꯥ ꯊꯥꯕ ꯅꯝꯕꯔꯗꯣ DP ꯊꯣꯛꯂꯝꯕꯗꯨꯗ ꯐꯠ ꯆꯣꯡꯊꯣꯔꯛꯏ꯫ ꯉꯥꯏꯍꯥꯛꯇꯪ ꯃꯤꯠꯐꯝ ꯍꯣꯡꯗꯅ ꯇꯔꯪ ꯑꯃꯗ ꯁꯨꯝ ꯌꯦꯡꯉꯤ꯫ ꯀꯣꯂꯦꯖ ꯌꯨꯅꯤꯐꯣꯔꯝꯗꯅꯤ ꯃꯈꯣꯏ ꯑꯅꯤ ꯀꯥꯞꯃꯤꯟꯅꯕꯅꯤ꯫ ꯑꯃꯅ ꯃꯈꯨꯠ ꯅꯥꯝꯃꯅ ꯈꯨꯠꯆꯣꯏ ꯑꯅꯤ ꯏꯆꯝ ꯆꯝꯅ ꯊꯥꯡꯒꯠꯂꯒ ꯄꯣꯖ ꯇꯧꯏ꯫ ꯑꯃꯅ ꯃꯔꯩꯗꯣ ꯍꯥꯏꯐꯦꯠ ꯇꯤꯡꯊꯣꯛꯂꯒ ꯃꯈꯣꯡ ꯅꯥꯝꯃ ꯊꯥꯡꯒꯠꯂꯒ ꯆꯦꯞꯂꯞ ꯂꯦꯞꯄꯤ꯫ ꯑꯗꯨꯕꯨ ꯌꯦꯡꯂꯤꯕ ꯃꯤꯠꯌꯦꯡꯗꯨꯗꯤ ꯏꯆꯝ ꯆꯝꯅ ꯀꯦꯗꯅ ꯐꯖꯕꯤ, ꯈꯨꯠꯆꯣꯏ ꯑꯅꯤ ꯊꯥꯡꯒꯠꯂꯒ ꯂꯦꯞꯂꯤꯕꯤ ꯅꯨꯄꯤꯃꯆꯥꯗꯨꯗꯅꯤ꯫ ꯇꯁꯦꯡꯅ ꯌꯦꯡꯕꯇꯗ ꯃꯤꯠ ꯄꯨꯡꯊꯟ ꯍꯦꯛ ꯊꯜꯂꯤ꯫ ꯉꯥꯏꯍꯥꯛ ꯌꯦꯡꯂꯝꯂꯒ ꯃꯇꯣꯝꯇ ꯅꯣꯛꯐꯦꯠ ꯇꯧꯔꯛꯏ꯫ ꯃꯍꯧꯁꯥꯒꯤ ꯌꯥꯇꯣꯟ ꯈꯤꯇꯪ ꯎꯕ ꯔꯥꯁꯤ ꯂꯩꯕ ꯃꯤꯅꯣꯛꯇꯨꯅꯤ꯫ ꯇꯞꯂꯞꯅ ꯃꯆꯤꯟ ꯑꯃꯨꯛ ꯁꯣꯜꯂꯤ꯫ "ꯀꯀꯥꯒꯤ ꯃꯆꯥ ꯑꯣꯏꯔꯦ ꯅꯪꯗꯤ꯫" ꯐꯣꯇꯣꯗꯨ ꯁꯠ ꯁ꯭ꯀ꯭ꯔꯤꯟꯁꯣꯠ ꯇꯧꯁꯤꯜꯂꯤ꯫ ꯑꯗꯨꯒ ꯅꯍꯥꯟ ꯎꯈꯤꯕ ꯁꯛꯇꯝꯗꯣ, ꯇꯞꯅ ꯃꯃꯤꯠ ꯎꯏꯁꯤꯜꯂꯒ ꯅꯤꯡꯁꯤꯡꯉꯤ꯫ ꯑꯗꯨꯝ ꯅꯤꯡꯁꯤꯡ ꯅꯤꯡꯁꯤꯡꯅ ꯌꯥꯇꯥꯈ꯭ꯔꯦ꯫ ꯑꯌꯨꯛ ꯑꯉꯟꯕ ꯃꯇꯝꯅꯤ꯫ ꯊꯣꯏ ꯃꯃꯥꯏ ꯃꯅꯥꯛꯇ ꯉꯟꯇꯥ ꯆꯠꯅꯕ ꯃꯄꯥꯅ ꯊꯤꯜꯂꯝꯃ ꯆꯠꯈ꯭ꯔꯦ꯫ ꯊꯣꯏꯅ ꯐꯣꯟꯗ, "ꯍꯣꯁꯄꯤꯇꯥꯜ ꯌꯧꯗꯣꯔꯦ꯫ ꯑꯩꯈꯣꯏ ꯐꯥꯗꯔꯅ ꯃꯅꯨꯡꯐꯥꯎ ꯊꯤꯟꯖꯤꯟꯕꯤꯔꯝ ꯌꯥꯗꯕꯗꯨꯗ ꯍꯣꯁꯄꯤꯇꯥꯜ ꯒꯦꯠꯇ ꯊꯅꯝꯃꯤꯕ꯫" "ꯍꯣꯏꯌꯦ, ꯑꯗꯨꯅꯤ ꯍꯥꯏꯁꯦ꯫ ꯍꯧꯖꯤꯛꯄꯨꯗꯤ ꯌꯧꯕꯨꯗꯤ ꯌꯧꯔꯦꯗ꯫ ꯑꯗꯣ ꯃꯣꯔꯅꯤꯡ ꯑꯣꯏꯕꯅꯤꯅ ꯀꯩꯝ ꯆꯥꯔꯛꯇ꯭ꯔꯤꯌꯦ꯫ ꯑꯗꯨꯅꯅꯤ ꯑꯩꯅ ꯁꯥꯏꯔꯤꯁꯦ꯫ ꯑꯩ ꯆꯤꯟ ꯂꯦꯞꯄ ꯍꯩꯅꯗꯦꯁꯨ ꯅꯪ ꯈꯪꯉꯤ ꯅꯠꯇ꯭ꯔꯣ? ꯑꯗꯨꯅꯤ꯫" "ꯅꯠꯇꯦ, ꯂꯤꯛꯂꯥ ꯕ꯭ꯔꯦꯗꯇꯨꯅꯤ꯫ ꯀꯥꯏꯗꯩ ꯆꯥꯛꯅꯣ ꯍꯧꯖꯤꯛꯇꯕꯣ? ꯌꯥꯝ ꯉꯜꯂꯤꯀꯣ, ꯗꯣꯛꯇꯔ ꯐꯥꯎ ꯍꯧꯒꯠꯂꯝꯈꯤꯔꯣꯏ꯫" "ꯍꯣꯏ, ꯀꯣꯂꯦꯖ ꯐꯖꯅ ꯆꯠꯂꯨꯀꯣ꯫ ꯑꯩ ꯊꯝꯃꯒꯦ꯫ ꯍꯣꯁꯄꯤꯇꯥꯜꯁꯨ ꯌꯧꯔꯦ, ꯆꯥꯔꯤꯁꯤꯁꯨ ꯏꯁꯤꯡ ꯌꯥꯎꯗꯕꯒꯤ ꯐꯨꯟꯗꯧꯔꯦ꯫ ꯊꯝꯃꯦ, ꯊꯝꯃꯦ꯫" ꯂꯦꯡꯖꯨꯝ ꯅꯥꯀꯟꯗ ꯕꯦꯒ ꯃꯆꯥ ꯑꯃ ꯄꯤꯛꯇꯛ ꯌꯥꯜꯂꯤ꯫ ꯏꯁꯤꯡ ꯕꯣꯇꯜ ꯑꯃ ꯂꯧꯊꯣꯛꯀꯦ ꯍꯥꯏꯅ ꯅꯣꯟꯊꯔꯞ ꯇꯧꯔꯒ ꯂꯩꯔꯤꯉꯩ ꯇꯥꯟꯖꯥꯗꯨꯗ ꯅꯨꯄꯥ ꯑꯃ ꯍꯥꯊꯨ ꯍꯥꯊꯨ ꯆꯦꯜꯂꯛꯇꯨꯅ ꯈꯤꯇꯪ ꯏꯟꯕꯣꯏ ꯀꯩꯕꯣꯏ ꯇꯧꯔꯝꯃꯤ꯫ ꯊꯣꯏꯗꯨ ꯎꯞ ꯍꯥꯏꯔꯒ ꯅꯥꯀꯟꯗ ꯀꯅꯥꯅꯣ ꯍꯥꯏꯅ ꯐꯠ ꯌꯦꯡꯊꯣꯛꯏ꯫ ꯑꯊꯨꯕ ꯑꯣꯏꯕꯅꯔ ꯀꯔꯤꯝꯇ ꯂꯩꯔꯝꯗ꯭ꯔꯦ, ꯀꯅꯥꯝ ꯂꯩꯔꯝꯗ꯭ꯔꯦ꯫ ꯊꯣꯏꯗꯨ ꯃꯇꯣꯝꯇ ꯋꯥ ꯉꯥꯡꯕ ꯉꯝꯗꯅ ꯐꯨꯟꯒꯦꯗꯅ ꯉꯥꯏꯍꯥꯛ ꯇꯨꯃꯤꯟ ꯂꯩ꯫ ꯃꯄꯤ ꯏꯔꯥꯁꯨ ꯆꯦꯜꯂꯤ꯫ ꯃꯁꯥꯗꯨ ꯉꯥꯛꯇꯪ ꯏꯁꯤꯡꯗꯨ ꯐꯥꯎ ꯂꯧꯊꯣꯛꯄ ꯉꯝꯖꯗ꯭ꯔꯦ꯫ ꯇꯥꯟꯖꯥ ꯆꯥꯅ ꯂꯤꯌꯣꯟꯁꯨ ꯄꯦꯁꯦꯟ ꯆꯦꯛ ꯇꯧꯔꯨꯕꯒꯤ ꯊꯣꯔꯛꯄꯅꯤ꯫ ꯃꯅꯥꯛꯇ ꯃꯤ ꯂꯩ ꯂꯩꯇꯦ ꯍꯥꯏꯕꯗꯨꯗꯤ ꯌꯦꯡꯁꯤꯜꯂꯨꯗꯦ, ꯄ꯭ꯔꯞ ꯄ꯭ꯔꯞ ꯁꯨꯝ ꯂꯥꯛꯏ꯫ ꯊꯣꯏ ꯃꯄꯤ ꯏꯔꯥ ꯆꯦꯟꯅ ꯆꯦꯟꯅ ꯀꯅꯥꯅꯣꯝꯇ ꯂꯥꯛꯂꯗꯤ ꯈꯜꯂꯝꯕꯅꯤ꯫ ꯃꯅꯥꯛꯇ ꯂꯤꯌꯣꯟ ꯂꯥꯛꯄꯗꯨꯗ ꯃꯈꯨꯠ ꯅꯥꯝꯃꯗꯨꯅ ꯈꯅꯥꯎ ꯃꯄꯥꯗ ꯍꯥꯏꯐꯦꯠ ꯄꯥꯏꯁꯤꯜꯂꯤ꯫ ꯅꯥꯝꯃ ꯑꯃꯅ ꯂꯤꯌꯣꯟꯒꯤ ꯈꯨꯗꯥꯡꯗ ꯇꯥꯞ ꯐꯥꯏ꯫ ꯂꯤꯌꯣꯟ ꯏꯉꯛ ꯉꯛꯅ ꯃꯃꯤꯠ ꯑꯅꯤꯗꯣ ꯂꯥꯎꯊꯣꯛꯇꯨꯅ ꯌꯦꯡꯂꯛꯏ꯫ ꯀꯩꯗꯧꯔꯒꯦ ꯍꯥꯏꯕꯒꯨꯝ ꯏꯪꯒꯤꯠ ꯐꯠ ꯇꯧꯏ꯫ ꯃꯈꯨꯠ ꯅꯥꯝꯃ ꯊꯥꯡꯒꯠꯂꯞꯁꯨ ꯇꯧꯏ꯫ ꯃꯉꯛꯁꯨ ꯍꯥꯏꯐꯦꯠ ꯏꯜꯂꯗꯨꯅ ꯊꯣꯏ ꯕꯦꯒꯇꯨꯗ ꯍꯥꯏꯐꯦꯠ ꯃꯈꯨꯠꯅ ꯊꯤꯜꯂꯒ ꯃꯆꯤꯟꯗ, "ꯑꯁ, ꯂꯣꯏꯔꯦꯍꯦ, ꯂꯣꯟꯊꯣꯛꯇꯕꯤ ꯑꯣꯏꯔꯦ꯫" ꯑꯗꯨ ꯍꯥꯏꯔꯒ ꯌꯥꯝ ꯈꯪꯕ ꯁꯥꯔꯒ ꯍꯥꯏꯐꯦꯠ ꯃꯈꯨꯠꯅ ꯃꯆꯤꯟ ꯋꯥꯏꯗ ꯊꯝꯂꯒ ꯇꯞꯂꯞ ꯅꯣꯛꯏ꯫ ꯊꯣꯏ ꯈꯔ ꯐꯈ꯭ꯔꯗ ꯈꯟꯅ ꯍꯥꯏꯔꯨꯔꯒ ꯍꯦꯟꯅ ꯈꯣꯏꯗꯧ ꯁꯥꯎꯒꯠꯂꯤ꯫ ꯂꯤꯌꯣꯟꯒꯤ ꯃꯇꯧꯗꯨꯗ ꯃꯉꯣꯟꯗ ꯎꯁꯤꯠꯇꯕꯅꯤ ꯍꯥꯏꯅ ꯑꯗꯨꯝ ꯈꯟꯈ꯭ꯔꯦ꯫ "ꯑꯩꯗꯤ ꯂꯣꯟ ꯊꯣꯛꯇꯕ ꯌꯦꯡꯅꯕ ꯗꯣꯛꯇꯔ ꯅꯠꯇꯤꯌꯦ꯫ ꯂꯥꯛꯑꯣ, ꯑꯩ ꯂꯝꯕꯤ ꯇꯥꯛꯄꯤꯒꯦ꯫" ꯑꯗꯨꯒꯤꯕꯨ ꯃꯁꯛ ꯏꯐ ꯐꯖꯈꯩ ꯄꯦꯔꯨꯝ ꯄꯦꯔꯨꯝꯒꯁꯨ ꯇꯧꯔꯤ꯫ ꯀꯞꯀꯅꯨꯁꯦ, ꯅꯣꯏ ꯇꯥꯃꯣ ꯍꯦꯜꯞ ꯇꯧꯕꯤꯒꯦ꯫ ꯑꯩꯗꯤ ꯑꯍꯥꯟꯕꯗ ꯀꯩ ꯀꯩꯕꯨ ꯃꯥꯜꯂꯨꯔꯦ ꯅꯪ ꯃꯑꯣꯡꯗꯣ꯫" ꯊꯣꯏꯗꯤ ꯑꯣꯏꯔꯔꯣꯏ ꯈꯜꯂꯒ ꯃꯅꯥꯛ ꯅꯛꯄꯗ ꯋꯥꯁꯔꯨꯝ ꯑꯃ ꯀꯣꯏꯊꯤ ꯊꯤꯔꯗꯨꯅ ꯕꯦꯒꯇꯨ ꯌꯥꯟꯁꯤꯜꯂꯒ ꯍꯣꯠꯇꯅ ꯆꯦꯟꯈ꯭ꯔꯦ꯫ ꯃꯃꯤꯠꯇꯨꯁꯨ ꯍꯥꯏꯐꯦꯠ ꯄꯩꯔꯞꯅ ꯂꯤꯌꯣꯟꯗ ꯁꯥꯎꯅꯤꯡꯅ ꯌꯦꯡꯉꯝꯃꯤ꯫ "ꯑꯦ, ꯃꯇꯥ ꯑꯃꯅꯦ ꯑꯁꯤ ꯅꯨꯄꯤꯁꯤꯗꯤ꯫ ꯁꯣꯅꯣꯒ ꯆꯨꯖꯥꯠꯂꯣ? ꯅꯠꯇ꯭ꯔꯒꯅ ꯑꯩꯉꯣꯟꯗ ꯏꯀꯥꯏꯔꯤ ꯖꯥꯠꯂꯥ ꯃꯥꯏꯁꯤꯕꯣ? ꯑꯁ, ꯈꯪꯗꯦꯗ ꯑꯩꯒ꯫" ꯑꯗꯨ ꯍꯥꯏꯔꯒ ꯂꯤꯌꯣꯟꯗꯣ ꯑꯃꯨꯛ ꯇꯣꯉꯥꯟꯕ ꯁ꯭ꯄꯦꯁꯦꯜ ꯋꯥꯔꯗ ꯑꯃꯗ ꯀꯣꯏꯊꯤ ꯊꯤꯔꯗꯨꯅ ꯇꯞꯂꯞ ꯆꯪꯉꯛꯏ꯫ "Hello, good morning, aunty." ꯔꯟꯖꯅꯥꯅ, "ꯍꯩꯃꯥ, ꯃꯣꯔꯅꯤꯡ ꯗꯣꯛꯇꯔ꯫ ꯑꯁ, ꯑꯩ ꯑꯟꯇꯤ ꯁꯤꯗ ꯂꯩꯌꯦꯗꯤ ꯈꯪꯗꯦ꯫ ꯑꯩꯈꯣꯏ ꯐꯥꯗꯔꯅ ꯍꯧꯖꯤꯛ ꯋꯥꯏ ꯍꯥꯏꯔꯛꯄꯗ ꯈꯪꯕꯅꯤ꯫ ꯀꯃꯥꯏꯅ ꯇꯧꯔꯤꯅꯣ?" "ꯏꯕꯨꯡꯉꯣꯁꯦ ꯀꯅꯥ? ꯀꯅꯥ ꯃꯥꯟꯒꯦ ꯑꯟꯇꯤ?" ꯔꯟꯖꯅꯥ ꯂꯤꯌꯣꯟꯗ ꯍꯥꯏꯐꯦꯠ ꯃꯨꯟꯅ ꯌꯦꯡꯉꯤ, ꯑꯗꯨꯒ ꯇꯞꯅ, "ꯅꯪꯕꯨ ꯇꯥꯗ ꯁꯅꯥꯖꯥꯎꯕꯒꯤ ꯃꯆꯥꯅꯨꯄꯥ?" "ꯍꯣꯏ, ꯃꯥꯅꯦ ꯑꯟꯇꯤ꯫ ꯑꯩ ꯃꯁꯛ ꯈꯪꯗ꯭ꯔꯕꯣ, ꯐꯖꯕ ꯍꯦꯟꯒꯠꯂꯝꯕꯁꯤꯗ?" "ꯍꯩꯃꯥ, ꯑꯩꯗꯤ ꯏꯉꯛꯄꯨ ꯉꯛꯂꯨꯔꯦꯗꯅ꯫ ꯍꯧꯖꯤꯛꯇ ꯇꯥꯗ ꯃꯥꯜꯂꯛꯏ꯫ ꯅꯍꯥꯟꯋꯥꯏꯒꯤ ꯅꯪꯒꯤ ꯃꯉꯥꯎ ꯊꯤꯕꯗꯣ ꯍꯜꯂꯝꯗ꯭ꯔꯤꯗꯅ ꯍꯧꯖꯤꯛꯁꯨ꯫ ꯆꯪꯉꯣ, ꯆꯪꯉꯣ, ꯐꯝꯃꯨ ꯂꯥꯎ꯫ ꯅꯆꯟꯁꯨ ꯂꯥꯛꯑꯅꯤ꯫ ꯑꯩꯗꯤ ꯏꯆꯥꯁꯦ ꯑꯉꯥꯡ ꯑꯣꯏꯔꯤꯉꯩꯗꯒꯤ ꯎꯈꯤꯕꯗꯨꯗꯒꯤ ꯑꯃꯨꯛꯇꯁꯨ ꯊꯦꯡꯅꯈꯤꯗ꯭ꯔꯦ꯫ ꯑꯗꯨꯅꯗꯤ ꯀꯗꯥꯏꯗꯒꯤ ꯃꯁꯛ ꯈꯪꯂꯅꯤꯒꯦ? ꯍꯧꯖꯤꯛꯇꯤ ꯗꯕꯜ ꯄꯥꯈꯪꯁꯨ ꯐꯥꯔꯝꯃꯦꯗꯅ꯫" "ꯗꯕꯜꯗ ꯅꯠꯇꯦꯗ, ꯍꯟꯗꯛ ꯊꯥ ꯂꯣꯏꯔꯝꯗꯥꯏꯗꯩ ꯇ꯭ꯔꯤꯄꯜꯁꯨ ꯑꯃꯨꯛ ꯐꯥꯔꯗꯧꯅꯤ꯫" "ꯊꯤꯗ, ꯃꯁꯤꯒꯤ ꯑꯉꯥꯡꯁꯤꯅ ꯉꯥꯡꯊꯣꯔꯛꯄꯁꯤꯗꯤ꯫" ꯂꯤꯌꯣꯟ ꯍꯥꯏꯐꯦꯠ ꯅꯣꯛꯂꯗꯨꯅ, "ꯑꯗꯣ ꯑꯟꯇꯤ, ꯗꯣꯛꯇꯔ ꯆꯦꯛ ꯂꯥꯛꯑꯝꯃꯕꯣ? ꯀꯩ ꯀꯩꯕꯨ ꯍꯥꯏꯔꯝꯃꯒꯦ?" "ꯀꯩꯁꯨ ꯊꯣꯏꯗꯣꯛꯄ ꯂꯩꯇ꯭ꯔꯦꯗ, ꯗꯤꯁꯆꯥꯔꯖ ꯇꯧꯕ ꯌꯥꯔꯅꯤ ꯑꯗꯨꯝ ꯍꯥꯏꯔꯝꯂꯦ꯫" "ꯑꯟꯇꯤꯁꯦ ꯅꯍꯥꯟꯋꯥꯏꯁꯨ ꯁꯨꯃꯥꯏꯅ ꯍꯦꯛ ꯍꯧꯒꯨꯝ ꯇꯧꯗꯥꯏ? ꯈꯣꯡꯒꯤꯗꯨ ꯅꯠꯇ꯭ꯔꯣ?" "ꯍꯣꯏ, ꯃꯥꯅꯦ, ꯃꯥꯅꯦ꯫ ꯑꯣꯄꯔꯦꯁꯟ ꯇꯧꯔꯨꯕꯗꯒꯤ ꯐꯔꯨꯔꯕꯅꯤ꯫ ꯉꯔꯥꯡ ꯅꯍꯥꯟꯗꯣ ꯑꯃꯨꯛ ꯆꯤꯛꯄꯒꯨꯝ ꯇꯧꯋꯦꯅ ꯂꯥꯛꯏꯅꯤ꯫ ꯑꯗꯣ ꯍꯧꯖꯤꯛꯄꯨꯗꯤ ꯀꯩꯁꯨ ꯇꯧꯔꯔꯣꯏ ꯍꯥꯏꯔꯦ ꯗꯣꯛꯇꯔꯅ꯫" "ꯌꯥꯝ ꯐꯔꯦ ꯑꯗꯨꯗꯤ꯫ ꯑꯗꯣ ꯏꯆꯥꯗꯤ ꯁꯤꯗ ꯂꯩꯕ ꯀꯌꯥꯝ ꯀꯨꯏꯔꯒꯦ? ꯅꯈꯣꯏ ꯄꯥꯕꯨꯡꯗꯤ ꯀꯩꯁꯨ ꯇꯧꯗꯕ ꯅꯠꯇ꯭ꯔꯣ?" "ꯀꯩꯁꯨ ꯊꯣꯏꯗꯣꯛꯄ ꯇꯧꯗꯦꯗ꯫ ꯄꯪꯀꯨꯏ ꯀꯨꯏꯕꯗꯤ ꯅꯠꯇ꯭ꯔꯤ꯫ ꯑꯟꯇꯤ, ꯆꯍꯤ 3ꯃꯨꯛꯇꯤ ꯁꯨꯔꯝꯗꯧꯔꯕ꯭ꯔꯥ ꯑꯩꯅ ꯁꯤꯗ ꯂꯩꯕꯁꯦ?" "ꯏꯁ, ꯐꯅ ꯀꯨꯏꯔꯦ ꯑꯗꯨꯗꯤ꯫" ꯉꯥꯏꯍꯥꯛ ꯋꯥꯔꯤ ꯁꯥꯟꯅꯔꯤꯉꯩ ꯇꯥꯟꯖꯥꯗ ꯊꯣꯏꯗꯨ ꯏꯁꯧ ꯂꯥꯡ ꯂꯥꯡꯗꯅ ꯃꯃꯥꯏ ꯅꯥꯛ ꯆꯪꯉꯛꯏ꯫ ꯔꯨꯝꯒꯤ ꯊꯣꯡꯗꯨ ꯍꯦꯛ ꯍꯥꯡꯕꯒ ꯊꯣꯏꯅ, "ꯏꯃꯥ, ꯅꯪ ꯌꯨꯝ ꯀꯔꯝ ꯀꯥꯟ ꯍꯟꯗꯣꯏꯅꯣ? ꯀꯌꯥꯝ ꯅꯥꯈꯤꯒꯦ ꯍꯥꯏꯕꯅꯣꯕ? ꯌꯨꯝ ꯆꯠꯅꯕ ꯇꯧꯔꯁꯦ꯫ ꯑꯩꯅꯦ ꯈꯣꯏꯗꯧ ꯌꯥꯝ ꯁꯥꯎꯅꯤꯡꯉꯤꯀꯣ꯫ ꯃꯣꯏ ꯍꯣꯁꯄꯤꯇꯥꯜꯁꯦ ꯗꯣꯛꯇꯔ ꯃꯀꯣꯛ ꯆꯥꯛꯄ ꯌꯥꯝ ꯂꯩꯔꯦ꯫" "ꯍꯩꯃꯥ, ꯂꯥꯛꯄꯒ ꯏꯁꯧ ꯇꯧꯔꯤꯁꯤꯕꯨ ꯀꯩꯅꯣ ꯏꯕꯦꯝꯃ? ꯁꯤꯗ ꯃꯤ ꯂꯩꯔꯤꯕꯒꯁꯦ ꯑꯃꯠꯇ ꯎꯗ꯭ꯔꯕ꯭ꯔꯣ ꯅꯪꯕꯣ?" ꯊꯣꯏ ꯃꯃꯥꯏ ꯃꯅꯥꯛ ꯐꯝꯃꯤꯕ ꯂꯤꯌꯣꯟꯗꯣ ꯎꯕ ꯅꯠꯇꯦ, ꯏꯁꯧꯅ ꯉꯝꯂꯤꯉꯩꯗꯨꯗ꯫ ꯂꯤꯌꯣꯟꯗꯨꯁꯨ ꯃꯃꯥꯏꯗꯣ ꯔꯟꯖꯅꯥꯔꯣꯝꯗ ꯑꯣꯟꯁꯤꯟꯗꯨꯅ ꯐꯝꯕꯅꯤ꯫ ꯊꯣꯏꯗꯨ ꯎꯔꯨꯗꯦ, ꯈꯔ ꯏꯁꯧ ꯂꯥꯡꯉꯤꯗꯨꯃꯗꯤ ꯈꯪꯂꯦ꯫ "ꯏꯕꯦꯝꯃ, ꯅꯪꯕꯨ ꯉꯁꯤꯁꯦ ꯀꯔꯤꯃꯛꯇꯤ ꯊꯦꯡꯅꯔꯛꯀꯦ? ꯏꯁꯧ ꯑꯗꯨꯛ ꯌꯥꯝ ꯂꯥꯡꯂꯤꯗꯨꯕꯨ? ꯅꯠꯇꯦ ꯁꯤꯗ ꯅꯕꯨꯡ꯫" ꯋꯥꯒ ꯍꯥꯏꯕ ꯂꯣꯏꯕ ꯅꯠꯇꯦ, ꯃꯃꯥꯒꯤ ꯋꯥꯗꯣ ꯇꯥꯞ ꯍꯦꯛ ꯑꯣꯛꯂꯒ ꯊꯣꯏꯅ ꯈꯨꯝꯃꯛꯏ꯫ "ꯍꯣꯁꯄꯤꯇꯥꯜꯅꯤꯅ ꯗꯣꯛꯇꯔ ꯁꯣꯅꯣ ꯌꯥꯝ ꯂꯩ꯫ ꯑꯩꯅꯦ, ꯑꯩ ꯂꯥꯛꯅꯤꯡꯗꯦꯕ, ꯂꯥꯛꯅꯤꯡꯗꯦ ꯍꯥꯏꯁꯤꯅꯤꯀꯣ꯫ ꯅꯪ ꯅꯥꯒꯦꯁꯨ ꯅꯥꯍꯧꯔꯣ, ꯑꯩ ꯕꯕꯥꯗꯣ ꯂꯧꯕ ꯂꯥꯛꯑꯣ ꯍꯥꯏꯈ꯭ꯔꯅꯤ꯫" ꯂꯤꯌꯣꯟꯗꯣ ꯍꯟꯗꯛꯇꯤ ꯃꯃꯥꯏ ꯂꯩꯊꯣꯛꯂꯛꯇꯨꯅ ꯏꯁꯧ ꯑꯗꯨꯛ ꯂꯥꯡꯂꯤꯕ ꯅꯨꯄꯤ ꯃꯆꯥꯗꯣ ꯀꯅꯥꯅꯣ, ꯀꯔꯤꯒꯤ ꯏꯁꯧꯅꯣ ꯍꯥꯏꯅ ꯊꯦꯝꯖꯤꯟꯒꯦ ꯍꯥꯏꯅ ꯃꯃꯥꯏꯗꯣ ꯇꯞꯂꯞ ꯂꯩꯊꯣꯔꯛꯄꯒ ꯊꯣꯏꯁꯨ ꯃꯃꯥꯏꯗꯣ ꯅꯣꯟꯈꯠꯂꯛꯄꯒ ꯃꯄꯥ ꯍꯦꯛ ꯆꯥꯅꯩ꯫ ꯊꯣꯏꯅ, "ꯅꯪ꯫" ꯂꯤꯌꯣꯟꯅ, "ꯑꯦ, ꯅꯪ ꯂꯣꯟꯊꯣꯛ꯫" ꯑꯅꯤꯗꯨꯒꯤ ꯃꯑꯣꯡꯗ ꯔꯟꯖꯅꯥꯗꯤ ꯏꯉꯛ ꯉꯛꯈ꯭ꯔꯦ꯫ ꯊꯣꯏꯅ, "ꯏꯃꯥ, ꯃꯥꯅꯅꯤ ꯉꯁꯥꯏꯈꯩ ꯏꯁꯧ ꯂꯥꯡꯍꯜꯂꯤꯁꯦ꯫" ꯂꯤꯌꯣꯟꯅ, "ꯅꯠꯇꯦ ꯑꯟꯇꯤ, ꯑꯩ ꯇꯁꯦꯡꯅ ꯈꯪꯗꯕꯅꯤ꯫" "ꯅꯪꯅ ꯅꯠꯇ꯭ꯔꯣ ꯑꯩꯕꯨ ꯂꯣꯟꯊꯣꯛꯇꯕꯤ ꯀꯥꯏꯅ ꯇꯧꯔꯝꯕꯗꯣ? ꯅꯪꯁꯨ ꯅꯔꯣꯜ ꯊꯣꯛꯑꯗꯤ ꯐꯖꯅ ꯍꯥꯏꯔꯛꯄ ꯌꯥꯗ꯭ꯔꯣ? ꯑꯩꯅ ꯑꯗꯨꯛ ꯋꯥꯅ ꯏꯪꯒꯤꯠ ꯇꯧꯔꯒ ꯕꯦꯒꯇ ꯏꯁꯤꯡ ꯄꯤꯕꯤꯌꯣ ꯍꯥꯏꯕꯗ ꯅꯪꯅ ꯅꯌꯥ ꯏꯍꯤ ꯍꯤꯒꯠꯈꯤꯗꯥꯏ?" "ꯀꯅꯥ ꯈꯪꯅꯤꯒꯦ ꯑꯩꯗꯤ ꯅꯪꯒꯤ ꯏꯪꯒꯤꯠꯇꯣ?" "ꯀꯩꯗꯧꯕꯩ ꯈꯪꯉꯣꯏꯗꯣꯏꯅꯣ? ꯑꯗꯨꯛ ꯐꯖꯅ ꯕꯦꯒꯇ ꯈꯨꯠ ꯊꯤꯜꯂꯤꯗꯨꯗꯤ꯫" "ꯈꯨꯠꯅ ꯕꯦꯒꯇ ꯊꯤꯜꯂꯒ ꯃꯤꯠꯅ ꯁꯥꯏꯠ ꯑꯝꯗ ꯌꯦꯡꯉꯗꯤ ꯑꯩ ꯀꯃꯥꯏ ꯈꯪꯗꯣꯔꯤꯒꯦ?" ꯔꯟꯖꯅꯥ ꯑꯅꯤꯗꯨ ꯃꯔꯩ ꯌꯦꯠꯅꯔꯛꯄ ꯇꯥꯔꯦ ꯈꯟꯅ ꯇꯞꯅ ꯈꯥꯝꯗꯣꯔꯛꯏ꯫ "ꯌꯥꯔꯦꯁꯦ, ꯌꯥꯔꯦꯁꯦ, ꯅꯕꯥꯅꯤꯃꯛ ꯇꯣꯛꯂꯣ꯫ ꯏꯃꯥ ꯋꯥ ꯍꯥꯏꯒꯦ, ꯃꯔꯩꯗꯣ ꯂꯣꯏꯁꯤꯟꯅꯔꯣ꯫ ꯅꯨꯄꯤ ꯃꯆꯥ, ꯅꯪꯃꯁꯨ ꯅꯕꯨꯡꯁꯤꯅ ꯈꯪꯗꯕꯩꯅꯤ ꯍꯥꯏꯔꯕꯗꯤ ꯀꯣꯛ ꯇꯣꯛꯑꯣ꯫" ꯊꯣꯏꯗꯨ ꯃꯆꯤꯟ ꯄꯩꯊꯣꯛꯇꯧꯅ ꯇꯞꯅ ꯍꯥꯏꯔꯛꯏ꯫ "ꯅꯕꯨꯡ ꯀꯥꯏꯅ ꯀꯥꯏꯗꯩ ꯀꯅꯥꯅꯣꯁꯨ ꯈꯪꯗꯦ, ꯆꯍꯤꯗꯤ ꯑꯩꯅꯕꯨ ꯍꯜꯂꯝꯅꯤ꯫" ꯂꯤꯌꯣꯟꯁꯨ ꯍꯥꯏꯐꯦꯠ ꯅꯣꯟꯊꯔꯞ ꯇꯧꯅ ꯅꯣꯛꯏ꯫ ꯑꯗꯨꯒ ꯋꯥꯈꯜꯗꯗꯤ ꯈꯜꯂꯛꯏ, "ꯄꯤꯛꯏꯕ ꯈꯨꯄꯤꯛꯁꯤꯒ ꯉꯥꯡꯊꯣꯔꯛꯏꯕ ꯋꯥꯉꯥꯡꯁꯤꯗ ꯌꯥꯝꯅꯁꯨ ꯂꯤꯖꯅꯤꯡꯉꯤ ꯄꯣꯠꯅꯤ꯫ ꯑꯩꯅ ꯁꯣꯝꯗ ꯌꯪ ꯌꯪ ꯑꯣꯏꯅꯤꯡꯂꯤ ꯀꯥꯟꯁꯤꯗ꯫ ꯍꯔꯦ ꯍꯔꯦ, ꯀꯤꯕꯨ ꯀꯤꯔꯦ꯫ ꯅꯠꯇ꯭ꯔ ꯇꯥ ꯀꯣꯜꯂꯝꯃꯤꯗꯣ?" "ꯏꯕꯦꯝꯃ, ꯅꯆꯤꯟꯗꯣ ꯆꯣꯏꯇ꯭ꯔꯤꯡ ꯄꯥꯇ꯭ꯔꯤꯡ ꯌꯥꯝ ꯉꯥꯡꯒꯅꯨꯀꯣ꯫ ꯁꯤ ꯃꯥꯡꯗ ꯂꯦꯞꯄꯤꯕ ꯅꯨꯄꯥꯁꯦ ꯑꯇꯩ ꯀꯅꯥꯝꯇ ꯅꯠꯇꯦ, ꯅꯪ ꯕꯕꯥ ꯁꯅꯥꯖꯥꯎꯕꯒꯤ ꯑꯃꯠꯇ ꯄꯣꯛꯆꯕ ꯃꯆꯥꯅꯨꯄꯥ ꯂꯤꯌꯣꯟꯅꯤ꯫ ꯅꯪ ꯇꯥꯃꯣ ꯂꯤꯌꯣꯟꯗꯨꯅꯤ꯫ ꯅꯪꯕꯨ ꯅꯤꯡꯁꯤꯡꯗ꯭ꯔꯕ꯭ꯔꯣ? ꯁꯅꯥꯖꯥꯎꯕꯗꯤ ꯃꯕꯨꯛ ꯌꯥꯝ ꯐꯕꯅꯤ꯫ ꯃꯆꯥꯁꯤꯗꯤ ꯗꯣꯛꯇꯔ ꯑꯣꯏꯔꯁꯨ ꯁꯣꯅꯣ ꯆꯨꯔꯦ꯫ ꯁꯣꯅꯣꯅ ꯅꯪꯅ ꯆꯨꯔꯒ ꯑꯩꯉꯣꯟꯗ ꯇꯥꯏꯅꯩꯕ꯫ ꯁꯦ ꯁꯦ, ꯌꯥꯔꯦ꯫ ꯏꯕꯦꯝꯃ, ꯅꯪ ꯀꯥꯇꯨ ꯀꯥꯔꯟ ꯌꯥꯝ ꯉꯥꯡꯒꯅꯨ꯫ ꯅꯣꯏ ꯑꯅꯤꯁꯦ ꯑꯉꯥꯡ ꯑꯣꯏꯔꯤꯉꯩꯗꯁꯨ ꯌꯥꯝ ꯈꯠꯅꯔꯛꯄꯅꯤ꯫ ꯍꯧꯖꯤꯛꯁꯨ ꯑꯁꯨꯛ ꯆꯥꯎꯔꯁꯤꯐꯥꯎ ꯍꯨꯏꯒ ꯍꯧꯗꯣꯡꯒ ꯆꯞ ꯍꯦꯛ ꯃꯥꯟꯅꯩ꯫ ꯏꯕꯨꯡꯉꯣ, ꯅꯆꯟꯅ ꯉꯥꯡꯕꯁꯦ ꯁꯥꯎꯒꯅꯨꯀꯣ꯫ ꯌꯥꯝꯁꯨ ꯇꯥꯁꯤꯜꯂꯨꯅꯨ꯫ ꯃꯥꯗꯤ ꯃꯍꯧꯁꯥꯅ ꯑꯁꯨꯃꯥꯏ ꯑꯗꯨꯝ ꯇꯧꯔ ꯂꯩꯔꯕꯅꯤ꯫ ꯀꯩꯁꯨ ꯀꯥꯏꯗꯦꯗ, ꯑꯟꯇꯤ꯫ ꯊꯣꯏꯅ ꯈꯪꯂꯥꯎ ꯂꯥꯎꯍꯜꯂꯤ꯫ ꯏꯃꯥ! ꯀꯔꯤꯅꯣ? ꯅꯥ ꯄꯪꯗꯦꯀꯣ, ꯇꯞꯅ ꯀꯧꯕ ꯌꯥꯗ꯭ꯔꯣ? ꯑꯩ ꯌꯨꯝ ꯆꯠꯂꯒꯦ꯫ ꯍꯩ, ꯇꯥꯅꯤꯡꯗꯦꯀꯣ꯫ ꯏꯃꯥ, ꯑꯩꯁꯦ ꯅꯪ ꯅꯆꯥ ꯅꯠꯇꯕ꯭ꯔꯣ? ꯀꯅꯥ ꯅꯠꯇꯦ ꯍꯥꯏꯔꯒꯦ ꯃꯤ? ꯃꯥꯅꯤ ꯀꯩꯅꯣ꯫ ꯅꯪꯒꯤ ꯅꯆꯥ ꯑꯣꯏꯔꯒ ꯀꯩꯗꯧꯕꯒꯤ ꯁꯣꯅꯣꯁꯤꯒꯤ ꯃꯤꯆꯪ ꯆꯪꯉꯤꯅꯣ? ꯍꯥꯏꯍꯩꯗꯦꯅꯦ ꯏꯕꯦꯝꯃ, ꯅꯕꯨꯡꯗ ꯑꯗꯨꯃꯥꯏ ꯍꯥꯏꯒꯅꯣ꯫ ꯊꯣꯏ ꯁꯥꯎꯔꯪꯅꯅ ꯂꯤꯌꯣꯟꯗ ꯍꯥꯏꯐꯦꯠ ꯌꯦꯡꯂꯛꯏ꯫ ꯂꯤꯌꯣꯟꯗꯤ ꯀꯩꯁꯨꯝ ꯈꯟꯗꯈꯩ ꯃꯑꯣꯡꯗ ꯃꯈꯨꯠꯅ ꯂꯤꯠꯂꯤꯕ ꯑꯦꯄ꯭ꯔꯣꯟꯗꯨꯒꯤ ꯃꯅꯨꯡꯗ ꯑꯅꯤꯃꯛ ꯈꯨꯝꯖꯤꯜꯂꯒ ꯌꯦꯡꯂ ꯂꯩꯔꯝꯃꯤ꯫ ꯊꯣꯏꯅ, "ꯇꯥꯃꯣ, ꯗꯗꯥ, ꯏꯃꯥꯒ ꯂꯩꯕꯤꯍꯧꯈꯣꯀꯣ, ꯅꯆꯜ ꯌꯨꯝ ꯐꯥꯎꯗ ꯆꯠꯆꯔꯨꯈꯤꯒꯦ꯫" ꯆꯠꯀ ꯆꯠꯈꯤꯗꯧꯔꯦ꯫ ꯉꯁꯥꯏ ꯃꯥꯅ ꯄꯨꯔꯛꯈꯤꯕ ꯕꯦꯒ ꯃꯆꯥꯗꯨꯁꯨ ꯂꯦꯡꯕꯥꯜꯗ ꯐꯠ ꯌꯥꯟꯁꯤꯜꯂꯤ, ꯑꯗꯨꯒ ꯆꯨꯝꯗ꯭ꯔꯤꯡ ꯊꯣꯡꯂꯣꯝ ꯊꯣꯛꯈ꯭ꯔꯦ꯫ ꯆꯠꯅ ꯆꯠꯅ ꯃꯃꯥꯗꯁꯨ ꯍꯥꯏꯐꯦꯠ ꯍꯥꯏꯔꯝꯃꯤ, "ꯀꯣꯂꯦꯖ ꯑꯗꯨꯝ ꯆꯠꯂꯨꯈꯤꯒꯦ ꯏꯃꯥ, ꯅꯪ ꯁꯥꯎꯅꯤꯡꯂꯁꯨ ꯑꯗꯨꯝ ꯁꯥꯎꯖꯍꯧꯔꯣ꯫ ꯑꯩ ꯑꯃꯅꯦ, ꯁꯤ ꯍꯣꯁꯄꯤꯇꯥꯜꯁꯤꯗ ꯁꯨꯛꯂꯦꯛ ꯍꯦꯛ ꯂꯦꯛꯆꯔꯔꯣꯏ ꯉꯁꯤꯗꯩ꯫ ꯁꯨꯃꯥꯏꯅ ꯈꯣꯏꯗꯧ ꯁꯥꯎꯅꯤꯡꯉꯦ ꯈꯪꯉꯝꯃꯗꯤꯅꯦ, ꯂꯥꯛꯑꯝꯗ꯭ꯔꯁꯨ ꯇꯣꯛꯇꯧꯅꯤ꯫" ꯃꯃꯥꯏꯗ ꯑꯃꯨꯛ ꯐꯠ ꯂꯩꯁꯤꯜꯂꯛꯂꯒ ꯂꯤꯌꯣꯟꯗ ꯃꯈꯨꯠ ꯍꯥꯏꯐꯦꯠ ꯊꯥꯡꯒꯠꯂ ꯍꯥꯏꯔꯝꯃꯤ, "ꯇꯥꯃꯣ, ꯗꯗꯥ, ꯆꯠꯂꯨꯈꯤꯒꯦ꯫ ꯏꯃꯥꯅ ꯌꯥꯕ ꯏꯕꯨꯡ, ꯏꯃꯥꯒ ꯋꯥꯔꯤ ꯀꯟꯇꯤꯅ꯭ꯌꯨ ꯇꯧꯕꯤꯍꯧꯈꯣ꯫ ꯅꯆꯜ ꯆꯠꯆꯔꯨꯈꯤꯒꯦ꯫" ꯋꯥꯍꯩ ꯈꯔꯗꯨ ꯍꯥꯏꯔꯝꯃꯒ ꯊꯣꯡ ꯒꯝ ꯂꯥꯎꯅ ꯂꯣꯟꯁꯤꯜꯂꯝꯃ ꯆꯠꯈ꯭ꯔꯦ꯫ ꯔꯟꯖꯅꯥ ꯃꯆꯤꯟꯗ ꯇꯞꯅ ꯁꯣꯜꯍꯧꯏ꯫ "ꯃꯁꯤꯗ ꯀꯔꯝ ꯂꯥꯎꯅꯗꯣꯏꯅꯣ ꯈꯪꯗꯦ ꯇꯧꯔꯤꯁꯦ꯫ ꯏꯕꯨꯡꯉꯣ, ꯏꯃꯥ ꯀꯩ ꯍꯥꯏꯗꯣꯏꯅꯣ ꯍꯥꯏꯐꯝꯒ ꯈꯪꯗ꯭ꯔꯦꯗ꯫ ꯅꯆꯟꯅ ꯉꯁꯥꯏꯈꯩ ꯉꯥꯡꯁꯛꯂꯝꯕ ꯃꯌꯥꯝꯗꯣ ꯅꯪ ꯀꯩꯁꯨ ꯈꯟꯒꯅꯨ꯫" ꯂꯤꯌꯣꯟ ꯀꯩꯁꯨꯝ ꯈꯟꯗꯦꯗ ꯍꯥꯏꯕꯒꯨꯝ ꯃꯉꯛ ꯍꯥꯏꯐꯦꯠ ꯍꯥꯏ, ꯅꯣꯛꯐꯦꯠꯁꯨ ꯇꯧꯏ꯫ ꯃꯄꯥꯟ ꯊꯣꯡꯗ ꯅꯣꯛꯆꯕ ꯈꯛꯅꯤ ꯋꯥꯈꯜꯗ ꯈꯜꯂꯤ ꯃꯇꯣꯝꯇ꯫ "ꯑꯁꯨꯛ ꯋꯥ ꯉꯥꯡꯒꯟꯕ, ꯃꯇꯝ ꯄꯨꯝꯅꯃꯛꯇ ꯆꯒꯠ ꯂꯥꯏ ꯆꯨꯏ, ꯀꯥꯔꯟ ꯇꯥꯏꯗ ꯍꯥꯏꯕꯤꯕ, ꯑꯩꯁꯦ ꯉꯁꯤꯗꯤ ꯃꯥꯅ ꯉꯝꯃ ꯆꯠꯈ꯭ꯔꯕ, ꯀꯔꯤꯝꯇꯁꯨ ꯍꯥꯏꯕ ꯉꯝꯍꯧꯗꯕ, ꯑꯣꯟꯈꯠꯂ ꯈꯨꯝꯅꯤꯡꯕꯩ ꯃꯨꯠꯁꯨ ꯗꯥꯎꯟ ꯇꯧꯕꯤꯕ꯫ ꯀꯩꯅꯣ ꯃꯁꯤꯕꯨ, ꯃꯀꯣꯛ ꯆꯥꯛꯂꯁꯨ ꯁꯣꯅꯣ ꯆꯨꯔꯁꯨ ꯑꯩꯉꯣꯟꯗ ꯉꯝꯕ ꯃꯥꯟꯕ ꯃꯑꯣꯡ ꯑꯃꯗꯤ ꯌꯥꯎꯔꯤ꯫ ꯑꯗꯨꯒ ꯀꯩꯒꯤꯅꯣ ꯃꯥꯅ ꯋꯥ ꯍꯥꯏꯔꯛꯄ ꯈꯨꯗꯤꯡꯒꯤ ꯆꯤꯟꯁꯤꯗ ꯃꯔꯩ ꯌꯦꯠꯄ ꯌꯥꯕ ꯋꯥꯍꯩ ꯑꯝꯇ ꯊꯣꯛꯂꯛꯇ꯭ꯔꯤꯕ? ꯏꯕꯨꯡꯉꯣ꯫ ꯍꯥꯎ ꯑꯟꯇꯤ꯫ ꯅꯪꯕꯨ ꯅꯆꯟꯅ ꯉꯥꯛ꯫ ꯋꯥꯗꯨ ꯇꯥꯞ ꯑꯣꯛꯂꯒ ꯂꯤꯌꯣꯟꯅ, "ꯑꯟꯇꯤ, ꯑꯩ ꯀꯩꯝ ꯈꯟꯗꯦꯗ꯫ ꯑꯗꯨ ꯐꯔꯦ, ꯑꯩ ꯑꯃꯨꯛ ꯊꯣꯛꯈ꯭ꯔꯒꯦ꯫ ꯄꯦꯁꯦꯟ ꯈꯔ ꯌꯦꯡꯂꯨꯒꯗꯕꯁꯨ ꯂꯩꯔꯤꯕ꯫ ꯄꯥꯕꯨꯡꯅ ꯑꯟꯇꯤ ꯃꯅꯥꯛꯇ ꯍꯥꯟꯅ ꯆꯪꯉꯨ ꯍꯥꯏꯔꯛꯄꯗ ꯆꯪꯖꯔꯛꯄꯅꯤ꯫" "ꯍꯣꯏꯗ, ꯍꯣꯏꯗ, ꯀꯔꯤꯁꯨ ꯀꯥꯏꯗꯦ꯫ ꯍꯌꯦꯡ ꯅꯣꯡꯃ ꯏꯆꯥꯒꯤ ꯁꯨꯇꯤ ꯂꯩꯕ ꯅꯨꯃꯤꯠ ꯑꯃꯗꯅꯦ, ꯏꯃꯥꯍꯣꯏꯗ ꯄꯨꯟꯅ ꯆꯥꯛ ꯆꯔꯥ ꯑꯃ ꯆꯥꯃꯤꯟꯅꯈꯤꯁꯤ꯫ ꯉꯁꯤ ꯏꯆꯥꯅ ꯁꯤꯗ ꯆꯪꯉꯛꯑꯝꯗ꯭ꯔꯕꯗꯤ ꯑꯟꯇꯤꯗꯤ ꯏꯆꯥꯕꯨ ꯃꯁꯛ ꯇꯁꯦꯡꯅ ꯈꯪꯂꯔꯣꯏ꯫" ꯍꯣꯏ ꯍꯥꯏꯕ ꯋꯥꯍꯩꯗꯨ ꯈꯛ ꯍꯥꯏꯔꯝꯃꯒ ꯍꯥꯏꯐꯦꯠ ꯅꯣꯟꯊꯔꯞ ꯇꯧꯅ ꯅꯣꯛꯐꯦꯠ ꯇꯧꯁꯤꯜꯂꯝꯃꯒ ꯊꯣꯔꯛꯂꯦ꯫ ꯂꯤꯌꯣꯟ ꯍꯦꯛ ꯆꯠꯈꯤꯕꯒ ꯊꯣꯏꯗꯨ ꯊꯣꯡꯖꯤꯜ ꯃꯆꯤꯟꯗꯒꯤ ꯐꯠ ꯆꯣꯡꯊꯣꯔꯛꯂꯒ ꯃꯃꯥꯏ ꯔꯨꯝꯗ ꯑꯃ ꯐꯠ ꯆꯪꯈ꯭ꯔꯦ꯫ "ꯀꯩꯗꯧꯔꯦ? ꯌꯨꯝ ꯆꯠꯅꯤ ꯍꯥꯏꯈꯤꯗꯥꯏ ꯅꯪꯕꯣ?" "ꯑꯁ, ꯇꯧꯁꯤꯟꯅꯩꯅꯦ ꯏꯃꯥ, ꯍꯧꯖꯤꯛꯀꯤ ꯔꯥꯁꯤ ꯀꯪꯗꯣ ꯊꯣꯛꯈꯤꯅꯕ꯫" "ꯔꯥꯁꯤꯅ ꯅꯪꯅ ꯀꯪꯂꯒ ꯃꯤ ꯃꯆꯥꯗ ꯇꯥꯏꯁꯤꯟꯅꯔꯤꯕ?" "ꯏꯃꯥ, ꯅꯪ ꯍꯧꯖꯤꯛꯀꯤ ꯅꯨꯄꯥꯗꯨꯅ ꯃꯟꯇ꯭ꯔꯒ ꯊꯥꯖꯤꯜꯂꯝꯃꯕꯣ ꯃꯥꯏ ꯃꯤꯆꯪ ꯆꯪꯉꯤꯁꯦ?" "ꯇꯥꯅꯤꯡꯗꯦꯍꯦ, ꯒꯨꯂꯤꯗꯨ ꯑꯗꯨꯝ ꯄꯤꯔꯛꯑꯣ, ꯆꯥꯁꯤꯟꯒꯦ꯫" ꯊꯣꯏ ꯍꯥꯏꯐꯦꯠ ꯃꯆꯤꯟꯗꯣ ꯄꯩꯊꯣꯔꯞ ꯇꯧꯅ, "ꯏꯃꯥ, ꯗꯣꯛꯇꯔꯅ ꯗꯤꯆꯥꯔꯖ ꯇꯧꯕ ꯌꯥꯔꯅꯤ ꯍꯥꯏꯔꯝꯗ꯭ꯔꯤꯕꯣ? ꯀꯨꯏꯃꯜꯂꯦ ꯅꯪ ꯅꯥꯔꯤꯁꯦ꯫ ꯑꯩ ꯀꯣꯂꯦꯖ ꯆꯠꯅꯤꯡꯉꯤ꯫" "ꯂꯥꯏꯔꯤꯛꯇ ꯄꯨꯛꯅꯤꯡ ꯌꯥꯝ ꯆꯪꯁꯤꯟꯅꯩꯀꯣ꯫ ꯃꯤꯅ ꯍꯪꯂꯤꯁꯤꯗꯤ ꯈꯨꯝꯗꯦ꯫" "ꯅꯨꯃꯤꯗꯥꯡ ꯋꯥꯏ ꯆꯠꯄ ꯌꯥꯔꯅꯤ ꯍꯥꯏꯔꯝꯕꯅꯤ꯫" "ꯐꯔꯦꯗ, ꯍꯌꯦꯡꯗꯤ ꯀꯣꯂꯦꯖ ꯀꯥꯔꯅꯤ ꯑꯗꯨ ꯑꯣꯏꯗꯤ꯫" ꯅꯨꯃꯤꯗꯥꯡꯋꯥꯏꯒꯤ ꯃꯇꯝꯅꯤ꯫ ꯀꯨꯜꯂ ꯕꯖꯥꯔ ꯆꯠꯂꯨꯔꯒ ꯑꯦꯟꯁꯥꯡ ꯈꯔ ꯆꯥꯅꯕ ꯃꯅꯥ ꯃꯁꯤꯡ ꯈꯔꯒ ꯑꯅꯨꯒꯤ ꯂꯥꯏꯔꯤꯛ ꯑꯃ ꯂꯩꯔꯨꯔꯒ ꯃꯥꯒꯤ ꯑꯣꯇꯣꯗ ꯃꯝꯂꯤ ꯃꯝꯂꯤ ꯇꯧꯕ ꯃꯇꯝꯗ ꯍꯜꯂꯛꯏ꯫ ꯒꯥꯔꯤꯗꯨ ꯁꯨꯝ ꯊꯧꯅ ꯊꯧꯅ ꯃꯥꯒꯤ ꯒꯥꯔꯤꯒꯤ ꯍꯦꯛ ꯇꯨꯡꯗ ꯃꯃꯥꯏ ꯃꯃꯤꯠ ꯄꯨꯂꯞ ꯕ꯭ꯂꯦꯛ ꯃꯆꯨꯒꯤ ꯐꯤꯖꯣꯜꯇꯅ ꯂꯩꯇꯦꯡꯕ, ꯃꯥꯏꯗ ꯍꯦꯜꯃꯦꯠ ꯎꯞꯄ ꯅꯨꯄꯥ ꯑꯃꯅ ꯇꯨꯡꯗꯒꯤ ꯁꯨꯝ ꯏꯟꯅꯔꯛꯀꯨꯝ ꯇꯧꯏ꯫ ꯑꯍꯥꯟꯕꯗꯗꯤ ꯀꯨꯜꯂ ꯀꯩꯁꯨ ꯈꯟꯖꯤꯜꯂꯨꯗꯦ꯫ ꯑꯗꯨꯕꯨ ꯁꯨꯝ ꯒꯥꯔꯤ ꯊꯧꯔꯛꯇꯨꯅ ꯇꯥꯟꯅꯔꯛꯀꯨꯝ ꯏꯟꯅꯔꯛꯀꯨꯝ ꯇꯧꯕꯗ ꯃꯁꯥꯗꯨ ꯏꯊꯛ ꯊꯛꯀꯠꯅ ꯒꯥꯔꯤꯗꯨ ꯁ꯭ꯄꯤꯗ ꯈꯤꯇꯪ ꯀꯟꯇꯛ ꯑꯃꯨꯛ ꯍꯥꯏꯒꯠꯂꯞ ꯊꯧꯏ꯫ ꯁꯨꯝ ꯇꯨꯡꯗ ꯅꯨꯄꯥꯗꯣ ꯏꯟꯅꯔꯛꯏ꯫ ꯑꯗꯨ ꯑꯣꯏꯔꯁꯨ ꯎꯆꯤꯟ ꯅꯥꯆꯤꯟ ꯀꯨꯜꯂ ꯌꯨꯝ ꯌꯧꯔꯗꯨꯅ ꯒꯥꯔꯤ ꯊꯧꯖꯤꯜꯂꯛꯄꯒ ꯒꯦꯠꯇꯣ ꯐꯠ ꯂꯣꯟꯁꯤꯜꯂꯤ꯫ ꯑꯗꯨꯒ ꯃꯃꯥꯏꯗ ꯀꯥꯔꯤꯕ ꯍꯨꯃꯥꯡ ꯃꯔꯤꯛ ꯃꯔꯤꯛꯇꯣ ꯃꯈꯨꯠꯇꯨꯅ ꯐꯠ ꯐꯠ ꯇꯩꯊꯣꯛꯏ꯫ ꯀꯨꯜꯂ ꯋꯥꯈꯜ ꯍꯥꯏꯐꯦꯠ ꯈꯟꯖꯥꯅꯩ꯫ ꯀꯅꯥꯅꯣ? ꯀꯔꯤꯒꯤꯗꯃꯛ ꯃꯥꯅ ꯑꯩꯒꯤ ꯇꯨꯡꯗ ꯏꯟꯅꯔꯛꯄꯅꯣ? ꯍꯤꯡꯂꯤꯕ꯭ꯔꯥ ꯅꯍꯥꯛ ꯑꯗꯣ? ꯍꯤꯡꯂꯝꯒꯅꯤꯗꯤ ꯊꯥꯖꯗ꯭ꯔꯦ꯫ ꯊꯥꯖꯕꯁꯨ ꯂꯩꯇ꯭ꯔꯦ꯫ ꯂꯣꯏꯈ꯭ꯔꯕꯅꯤ, ꯍꯧꯈ꯭ꯔꯕꯅꯤ ꯄꯨꯝꯅꯃꯛ꯫ ꯑꯗꯨꯒ ꯀꯔꯤꯒꯤ, ꯀꯔꯤ ꯃꯔꯝꯒꯤꯗꯃꯛ ꯑꯁꯨꯛ ꯊꯤꯅ ꯀꯟꯐ꯭ꯌꯨꯁ ꯆꯠꯍꯟꯕꯅꯣ? ꯀꯅꯥ ꯀꯅꯥꯅꯣ ꯅꯪꯅ? ꯄꯦꯟꯗ꯭ꯔꯤꯕ꯭ꯔꯥ ꯑꯩꯕꯨ ꯍꯟꯖꯤꯟ ꯍꯟꯖꯤꯟ ꯑꯣꯠꯄ? ꯀꯔꯤꯒꯤ ꯑꯗꯨꯛ ꯄꯥꯝꯂꯤꯕꯅꯣ ꯏꯐꯝꯗꯒꯤ? ꯆꯩꯊꯦꯡ ꯑꯃꯒꯤ ꯃꯊꯛꯇ ꯆꯩꯊꯦꯡ ꯑꯃ, ꯆꯩꯅꯥ ꯑꯃꯒꯤ ꯃꯊꯛꯇ ꯆꯩꯅꯥ꯫ ꯇꯥꯟꯖꯥꯗꯨꯗ ꯃꯥꯡꯒꯣꯜ ꯃꯆꯤꯗꯒꯤ ꯂꯩꯁꯤꯅ, "ꯏꯄꯥ!" ꯈꯣꯟꯖꯦꯜꯗꯨ ꯇꯥꯕꯒ ꯈꯜꯂꯝꯕ ꯋꯥꯈꯜ ꯄꯨꯝꯅꯃꯛ ꯍꯥꯟꯅꯒꯤ ꯃꯐꯝꯗ ꯍꯟꯖꯤꯟꯈ꯭ꯔꯦ꯫ ꯃꯍꯧꯁꯥꯒꯨꯝ ꯀꯨꯜꯂ ꯅꯣꯛꯐꯦꯠ ꯇꯧꯅ ꯒꯥꯔꯤ ꯃꯅꯥꯛ ꯆꯪꯁꯤꯜꯂꯒ ꯉꯁꯥꯏ ꯂꯩꯔꯛꯈꯤꯕ ꯃꯅꯥ ꯃꯁꯤꯡ ꯑꯗꯩ ꯂꯥꯏꯔꯤꯛ ꯂꯣꯏꯅ ꯄꯨꯁꯤꯜꯂꯛꯇꯨꯅ ꯏꯃꯨꯡ ꯆꯪꯃꯤꯟꯅꯔꯛꯂꯦ꯫ ꯒꯦꯠ ꯃꯄꯥꯟꯗ ꯅꯨꯄꯥꯗꯨꯅ, "ꯃꯄꯥ ꯃꯆꯥ ꯑꯍꯨꯝꯃꯛ꯫ ꯀꯟꯐꯥꯔꯝ ꯑꯣꯏꯔꯦ꯫ ꯍꯣꯏ, ꯃꯥꯅꯤ, ꯆꯨꯝꯃꯤ꯫ ꯌꯨꯝꯗꯁꯨ ꯐꯣꯇꯣ ꯊꯥꯈ꯭ꯔꯕꯅꯤ꯫ ꯌꯦꯡꯕꯤꯔꯣ꯫ ꯍꯣꯏ, ꯑꯩꯅ ꯐꯅꯕ ꯁꯤꯟꯖꯔꯛꯑꯒꯦ꯫ ꯑꯣꯀꯦ꯫" ꯋꯥꯍꯩ ꯈꯔꯗꯨ ꯍꯥꯏꯕ ꯂꯣꯏꯕꯒ ꯐꯣꯟꯗꯣ ꯄꯣꯀꯦꯠꯇ ꯐꯠ ꯍꯥꯞꯆꯤꯜꯂꯒ ꯒꯥꯔꯤꯗꯨ ꯌꯥꯝ ꯀꯥ ꯍꯦꯟꯅ ꯀꯟꯈꯠꯄ ꯃꯑꯣꯡꯗ ꯊꯧꯗꯨꯅ ꯃꯐꯝꯗꯨꯗꯩ ꯆꯠꯈ꯭ꯔꯦ꯫